2019 ꯑꯣꯏꯔ ꯃꯥꯜꯂꯦ, ꯁ꯭ꯀꯨꯜ ꯐꯒꯠꯍꯟꯁꯤ ꯍꯥꯏꯅ ꯍꯧꯗꯣꯛꯏ꯫ ꯁꯥꯇ꯭ꯔ ꯂꯩꯇꯕ ꯁ꯭ꯀꯨꯜꯁꯤꯡ, ꯃꯅꯥꯛ ꯅꯛꯄ ꯁ꯭ꯀꯨꯜꯁꯤꯡꯗ ꯄꯨꯟꯁꯤꯜꯂꯀꯥꯟꯗ ꯀꯣꯟꯁꯇꯤꯇ꯭ꯌꯨꯑꯦꯟꯁꯤ ꯑꯃꯒꯤ ꯑꯩꯅ ꯊꯦꯡꯅꯖꯔꯛꯄꯗ ꯑꯩꯈꯣꯏꯒꯤ, ꯑꯩꯅ ꯂꯩꯕ ꯁꯤꯡꯖꯃꯩꯒꯤ ꯆꯤꯉꯥꯃꯈꯥ ꯁ꯭ꯀꯨꯜꯗꯣ ꯑꯩꯅ ꯏꯍꯥꯟ ꯍꯥꯟꯕ ꯚꯣꯠ ꯀꯥꯕ ꯃꯇꯝꯗꯨꯗ ꯁꯥꯇ꯭ꯔ 14ꯈꯛ ꯂꯩꯔꯝꯃꯤ꯫ ꯑꯗꯣ ꯉꯁꯤꯗꯤ ꯁꯥꯇ꯭ꯔ 250 ꯍꯦꯟꯅ ꯂꯩꯔꯦ꯫ And at the same time, ꯑꯉꯥꯡ 15ꯃꯨꯛ ꯃꯦꯇ꯭ꯔꯤꯛ ꯊꯥꯕꯗ ꯅꯤꯄꯥꯟ ꯄꯥꯁ ꯇꯧ, ꯐꯥꯔꯁ ꯗꯤꯕꯤꯖꯟ ꯌꯥꯎꯏ꯫ ꯑꯩꯅ ꯊꯝꯖꯅꯤꯡꯉꯤꯗꯤ, ꯑꯁꯨꯛ ꯌꯥꯝꯅ ꯂꯩꯕ ꯏꯔꯥꯡ ꯊꯣꯛꯈꯤꯕ ꯀ꯭ꯔꯥꯏꯁꯤꯁ ꯄꯦꯔꯤꯌꯗꯁꯤꯗꯁꯨ ꯑꯩꯈꯣꯏ ꯏꯆꯥꯁꯤꯡ, ꯑꯗꯒꯤ ꯑꯣꯖꯥꯁꯤꯡꯅ ꯑꯗꯨꯛꯀꯤ ꯃꯇꯤꯛ ꯏꯖꯨꯀꯦꯁꯟꯁꯤ ꯁꯤꯔꯤꯌꯁ ꯑꯣꯏꯅ ꯂꯧꯔꯀꯥꯟꯗ ꯑꯩꯈꯣꯏꯒꯤ ꯃꯅꯤꯡꯗ ꯍꯜꯍꯟꯗꯦ, ꯃꯃꯥꯡꯗ ꯄꯨꯏ ꯍꯥꯏꯗꯨꯅꯤ꯫ ꯑꯗꯩ ꯂꯣꯏꯅꯅ ꯑꯩꯈꯣꯏꯒꯤ ꯃꯅꯤꯄꯨꯔꯒꯤ ꯄꯨꯋꯥꯔꯤꯗ ꯃꯅꯤꯄꯨꯔꯒꯤ ꯏꯃꯥꯁꯤꯡꯅ, ꯅꯨꯄꯤꯁꯤꯡꯅ ꯂꯧꯈꯤꯕ ꯊꯧꯗꯥꯡꯗꯒꯤ ꯍꯧꯔꯒ ꯑꯩꯈꯣꯏꯒꯤ ꯅꯨꯄꯤ ꯂꯥꯟ, ꯏꯃꯥ ꯀꯩꯊꯦꯜ, ꯇꯣꯉꯥꯟ ꯇꯣꯉꯥꯟꯕ, ꯑꯗꯒꯤ ꯑꯩꯈꯣꯏꯒꯤ ꯆꯤꯡꯒꯤ ꯑꯩꯈꯣꯏꯒꯤ ꯏꯃꯥ ꯔꯥꯅꯤ ꯒꯥꯏꯗꯤꯟꯂꯨ, ꯁꯨꯃꯥꯏꯅ ꯇꯧꯗꯅ ꯃꯅꯤꯄꯨꯔ ꯈꯨꯟꯅꯥꯏꯗ ꯑꯩꯈꯣꯏꯒꯤ ꯃꯅꯤꯄꯨꯔꯤ ꯅꯨꯄꯤꯁꯤꯡꯅ ꯂꯧꯔꯤꯕ ꯊꯧꯗꯥꯡꯗꯨꯅ ꯑꯩꯅ ꯄꯜꯂꯀꯥꯟꯗ ꯉꯁꯤ ꯀꯔꯤꯒꯤ ꯅꯤꯡꯁꯤꯡꯉꯤꯅꯣ ꯍꯥꯏꯕꯨ, ꯀꯃꯟꯋꯦꯜꯊ ꯒꯦꯝꯗ ꯀꯟꯇ꯭ꯔꯤ ꯃꯌꯥꯝ ꯑꯃ ꯁꯥꯟꯅꯔꯤ, ꯏꯟꯗꯤꯌꯥꯒꯤꯁꯨ ꯁꯥꯟꯅꯔꯣꯏ ꯃꯌꯥꯝ ꯆꯠꯂꯤ꯫ ꯑꯣꯟꯂꯤ ꯃꯅꯤꯄꯨꯔꯤ ꯅꯤꯉꯣꯜ ꯑꯃꯈꯛꯇꯅ ꯒꯣꯜ ꯃꯦꯗꯜ ꯐꯪꯉꯤ ꯏꯟꯗꯤꯌꯥꯒꯤ꯫ ꯈꯨꯕꯥꯛ ꯈꯨꯗꯣꯛꯇꯅ꯫ Likewise, I'm very much proud of TG Higher Secondary School. 17 award given the 11 position holder ꯌꯥꯎꯕꯁꯦ ꯉꯁꯥꯏꯒꯤ ꯃꯅꯤꯄꯨꯔꯗꯗꯤ ꯋꯤꯃꯦꯟ ꯑꯦꯝꯄꯥꯋꯔꯃꯦꯟ ꯑꯁꯤ ꯇꯥꯛꯅꯗꯕꯁꯨ ꯌꯥꯔꯦ꯫ ꯅꯨꯄꯤ ꯃꯆꯥꯁꯤꯡꯅ, ꯏꯃꯥꯁꯤꯡꯅ, ꯑꯍꯟꯁꯤꯡꯅ ꯂꯣꯏꯅꯃꯛ ꯂꯣꯏꯅ ꯑꯦꯝꯄꯥꯋꯔꯃꯦꯟ ꯇꯧꯔꯦ꯫ ꯑꯗꯨꯒ ꯂꯣꯏꯁꯤꯜꯂꯛꯄꯗ ꯑꯩꯅ ꯊꯝꯖꯅꯤꯡꯉꯤꯁꯤ, ꯏꯖꯨꯀꯦꯁꯟ ꯑꯁꯤ ꯑꯩꯈꯣꯏ ꯁꯣꯁꯥꯏꯇꯤꯒꯤ, ꯍ꯭ꯌꯨꯃꯦꯟ ꯁꯣꯁꯥꯏꯇꯤꯒꯤ ꯕꯦꯛꯕꯣꯟ ꯑꯣꯏꯔꯤꯕꯅꯤ, ꯑꯣꯏꯒꯗꯧꯔꯤꯕꯅꯤ꯫ ꯑꯗꯨꯅ ꯉꯁꯥꯏꯒꯤ ꯇꯣꯉꯥꯟ ꯇꯣꯉꯥꯟꯕ ꯁꯦꯛꯁꯟꯗꯒꯤ, ꯁ꯭ꯇꯦꯛ ꯍꯣꯜꯗꯔꯗꯒꯤ ꯑꯩꯈꯣꯏꯒꯤ ꯀꯔꯤꯒꯨꯝꯕ ꯅꯤꯡꯕ ꯊꯨꯡꯗꯕ ꯂꯩꯔꯒꯁꯨ ꯂꯥꯛꯑꯒ ꯁꯔꯀꯥꯔꯒ ꯐꯖꯅ ꯋꯥꯔꯤ ꯁꯥꯟꯅꯕꯤꯌꯨ꯫ ꯕꯟ ꯕ꯭ꯂꯣꯀꯦꯠ ꯇꯧꯕꯁꯤꯅ ꯍꯧꯔꯤꯕ ꯅꯍꯥꯁꯤꯡ ꯏꯖꯨꯀꯦꯁꯟꯗ ꯌꯥꯝꯅ ꯅꯤꯡꯍꯟꯅꯕꯒꯤ ꯁꯥꯐꯨ ꯄꯤꯕꯁꯤ ꯄꯤꯍꯟꯒꯨꯝꯁꯤ ꯍꯥꯏꯔꯀꯥꯟꯗ ꯑꯩ ꯄꯨꯝꯅꯃꯛꯄꯨ ꯊꯥꯒꯠꯆꯔꯤ꯫ Thank you. ꯄꯥꯕꯨꯡ ꯂꯥꯏꯁ꯭ꯔꯝ ꯆꯟꯗ꯭ꯔꯦꯁꯣꯔꯅ ꯃꯍꯨꯠ ꯁꯤꯟꯅ ꯂꯧꯕꯤꯒꯅꯤ꯫ ꯗꯤꯁꯇ꯭ꯔꯤꯛ ꯇꯣꯄꯔꯗ ꯄꯤꯖꯔꯤꯕ ꯃꯅꯥ ꯑꯁꯤ ꯁꯦꯜꯒꯤ ꯃꯅꯥ ꯑꯣꯏꯅ 50,000ꯅꯤ꯫ ꯃꯁꯤꯒ ꯂꯣꯏꯅꯅ ꯃꯦꯃꯦꯟꯇꯣ, ꯒꯤꯐ ꯍꯦꯝꯄꯔ ꯑꯃꯗꯤ ꯁꯥꯔꯇꯤꯐꯤꯀꯦꯠꯁꯨ ꯈꯨꯗꯣꯜ ꯇꯝꯖꯔꯤ꯫ ꯀꯦꯁ ꯑꯦꯋꯥꯔꯗꯁꯤꯡ ꯑꯁꯤ ꯃꯍꯩꯔꯣꯏꯁꯤꯡꯒꯤ ꯑꯦꯀꯥꯎꯟꯇ ꯀ꯭ꯔꯦꯗꯤꯠ ꯇꯧꯒꯅꯤ꯫ ꯃꯔꯦꯝꯕꯝ ꯚꯦꯂꯦꯟꯇꯤꯅꯥ, ꯁꯦꯀꯦꯟ ꯄꯣꯖꯤꯁꯟ, ꯃꯥꯒꯤ ꯃꯐꯝꯗ ꯄꯤꯔꯤꯕꯁꯤ ꯀꯦꯁ ꯑꯦꯋꯥꯔꯗ ꯑꯣꯏꯅ 25,000, ꯒꯤꯐ ꯍꯦꯝꯄꯔ, ꯃꯦꯃꯦꯟꯇꯣ ꯑꯃꯗꯤ ꯁꯔꯇꯤꯐꯤꯀꯦꯠ꯫ 50,000 ꯀꯦꯁ ꯑꯦꯋꯥꯔꯗꯀ ꯂꯣꯏꯅꯅ ꯒꯤꯐ ꯍꯦꯝꯄꯔ, ꯃꯦꯃꯦꯟꯇꯣ ꯑꯃꯗꯤ ꯁꯔꯇꯤꯐꯤꯀꯦꯠ꯫ ꯕꯤꯁꯅꯨꯄꯨꯔ ꯗꯤꯁꯇ꯭ꯔꯤꯛꯀꯤ ꯁꯥꯏꯟꯁ ꯁ꯭ꯇ꯭ꯔꯤꯝꯒꯤ ꯁꯦꯀꯦꯟ ꯄꯣꯖꯤꯁꯟꯁꯤ ꯃꯣꯏꯔꯥꯡꯊꯦꯝ ꯁꯦꯂꯣꯏ꯫ ꯑꯥꯔꯠꯁ ꯁ꯭ꯇ꯭ꯔꯤꯝꯒꯤ ꯗꯤꯁꯇ꯭ꯔꯤꯛ ꯑꯁꯤꯒꯤ ꯁꯦꯀꯦꯟ ꯄꯣꯖꯤꯁꯟꯅꯤ꯫ ꯁꯦꯜꯒꯤ ꯃꯅꯥ ꯑꯣꯏꯅ 25,000, ꯒꯤꯐ ꯍꯦꯝꯄꯔ, ꯃꯦꯃꯦꯟꯇꯣ ꯑꯃꯗꯤ The incentive awards that are being presented in Higher Secondary School ꯒꯤ ꯃꯍꯩꯔꯣꯏꯅꯤ꯫ ꯃꯊꯪ ꯔꯥꯖ ꯁꯤꯡ꯫ ꯄꯨꯈ꯭ꯔꯝꯕꯝ ꯔꯥꯖ, ꯀꯛꯆꯤꯡ ꯍꯥꯌꯔ ꯁꯦꯀꯦꯟꯗꯔꯤ ꯁ꯭ꯀꯨꯜꯒꯤ ꯃꯍꯩꯔꯣꯏꯅꯤ꯫ ꯃꯊꯪ ꯑꯁꯤꯅ ꯀꯛꯆꯤꯡ ꯗꯤꯁꯇ꯭ꯔꯤꯛꯀꯤ ꯁꯥꯏꯟꯁ ꯁ꯭ꯇ꯭ꯔꯤꯝꯒꯤ ꯐꯥꯔꯁ ꯄꯣꯖꯤꯁꯟ, ꯅꯣꯡꯃꯥꯏꯊꯦꯝ ꯄ꯭ꯔꯤꯌꯥꯗꯔꯁꯤꯅꯤ꯫ ꯃꯊꯪ ꯑꯁꯤ ꯀꯛꯆꯤꯡ ꯗꯤꯁꯇ꯭ꯔꯤꯛ ꯃꯣꯏꯔꯥꯡꯊꯦꯝ ꯋꯥꯡꯂꯦꯟ ꯃꯩꯇꯩꯁꯤꯡ ꯁꯨꯒ꯭ꯔꯨ ꯍꯥꯌꯔ ꯁꯦꯀꯦꯟꯗꯔꯤ ꯁ꯭ꯀꯨꯜꯒꯤ ꯃꯍꯩꯔꯣꯏꯅꯤ꯫ ꯅꯟꯗꯔꯥꯖ ꯁꯤꯡ, ꯄꯥꯕꯨꯡ ꯅꯣꯡꯃꯥꯏꯊꯦꯝ ꯃꯪꯒꯤꯖꯥꯎ ꯁꯤꯡꯅ ꯃꯍꯨꯠ ꯁꯤꯟꯅ ꯂꯧꯕꯤꯒꯅꯤ꯫ ꯊꯧꯔꯝ ꯑꯁꯤꯗ ꯁꯔꯨꯛ ꯌꯥꯕꯤꯔꯤ ꯗꯤꯁꯇ꯭ꯔꯤꯛ ꯃꯉꯥꯕꯨꯁꯨ ꯇꯔꯥꯝꯅ ꯑꯣꯛꯆꯔꯤ꯫ ꯏꯟꯁꯦꯟꯇꯤꯚ ꯑꯦꯋꯥꯔꯗ ꯑꯁꯤ ꯏꯪ 2018ꯗꯒꯤ ꯍꯧꯗꯨꯅ ꯆꯍꯤ ꯈꯨꯗꯤꯡꯒꯤ Council of Higher Secondary Award ꯉꯁꯤꯒꯤ ꯑꯁꯤꯒꯨꯝꯂꯕ ꯃꯍꯩꯔꯣꯏꯁꯤꯡꯕꯨ ꯄꯨꯛꯅꯤꯡ ꯊꯧꯒꯠ Lead us from the unreal to the eternal real. Guide us from the deepest darkness to the ultimate light. Transform our mortal limitations into timeless, enduring wisdom. Let this flame ignite the divine intellect within us all. ꯅꯕꯥꯅꯤ ꯈꯔ ꯍꯟꯗꯣꯛꯑꯣ꯫ To invite the respected Director of School Education, Shri N.G. Bobby. Department of Schools, class 12 examinations, Johnson, sir, I welcome you to this. Tengnoupal and Additional Deputy, ꯇꯣꯉꯥꯟ ꯇꯣꯉꯥꯟꯕ ꯁ꯭ꯀꯨꯜꯗꯒꯤ ꯂꯥꯛꯄꯤꯔꯤꯕ ꯑꯩꯈꯣꯏ ꯄ꯭ꯔꯤꯟꯁꯤꯄꯜꯁꯤꯡ, ꯑꯩꯒꯤ ꯁꯥꯏꯠꯇꯒꯤ welcome ꯇꯧꯖꯔꯤ꯫ Last but not the least, ꯑꯩꯈꯣꯏ ꯃꯥꯏ